ꯑꯦ ꯅꯪ ꯁꯤ ꯀꯩꯗꯧꯔꯤꯕ ꯅꯠꯇꯦ ꯌꯨꯝꯁꯤꯗ ꯀꯩꯗꯧꯔꯤꯅꯣ ꯍꯥꯏꯕꯅꯦ ꯄꯥꯕꯨꯡꯅ ꯉꯁꯤꯗꯒꯤ ꯁꯤꯗ ꯂꯩꯔꯒ ꯊꯕꯛ ꯁꯨꯔꯗꯣꯏꯅꯤ ꯍꯥꯏ ꯃꯊꯣꯡ ꯃꯔꯨꯁꯨ ꯈꯪꯗꯕ ꯀꯅꯥꯅꯣ ꯀꯔꯤꯅꯣꯁꯨ ꯈꯪꯗꯕ ꯅꯪꯕꯨ ꯌꯨꯝꯁꯤꯗ ꯀꯃꯥꯏꯅ ꯂꯩꯗꯣꯏꯅꯣꯕ ꯑꯩꯅ ꯂꯩꯕ ꯌꯥꯔꯣꯏ ꯍꯥꯏ ꯅꯠꯇ꯭ꯔꯣ ꯉꯁꯥꯏ ꯑꯩꯅ ꯂꯩꯅꯤꯡꯗꯨꯅ ꯂꯩꯒꯗꯧꯁꯨ ꯅꯠꯇꯦ ꯃꯤ ꯃꯇꯥꯡꯅ ꯌꯥꯗ ꯇꯧꯔꯤꯅꯦ ꯄꯨꯟꯁꯤ ꯆꯨꯞꯄ ꯂꯩꯒꯗꯧꯁꯤ ꯃꯉꯥꯏꯔꯦ ꯗꯞꯇꯤ ꯀꯩꯕꯨ ꯍꯧꯖꯤꯛꯇꯣ ꯀꯩꯁꯨ ꯅꯠꯇꯦ ꯃꯁꯤꯡꯒꯁꯨ ꯈꯨꯝꯁꯥꯏꯅꯦ ꯃꯁꯦ ꯃꯃꯤꯠꯁꯤꯒ ꯅꯪꯗꯤ ꯏꯀꯥꯏꯕ ꯌꯥꯝ ꯈꯪꯗꯦꯅ ꯍꯣꯏ ꯅꯃꯤꯠꯇ ꯌꯦꯡꯒꯅꯨꯅꯦ ꯑꯩꯈꯣꯏ ꯄꯥꯕꯨꯡꯅ ꯊꯣꯡꯕ ꯑꯣꯏꯔꯝꯃꯣꯏ ꯅꯪꯅ ꯊꯑꯣꯏꯅ ꯒꯥꯔꯤ ꯃꯥꯡꯒ ꯆꯣꯡꯖꯟꯕ ꯑꯣꯏꯔꯝꯒꯅꯤꯌꯦ ꯀꯩꯅꯣꯗ ꯑꯗꯨꯃꯥꯏꯅ ꯍꯦꯛꯇ ꯍꯥꯏꯅꯨ ꯒꯥꯔꯤꯅ ꯊꯣꯝꯍꯟꯅꯤꯡꯕ ꯃꯤꯕꯨ ꯀꯅꯥ ꯂꯩꯒꯦ ꯅꯪ ꯂꯩꯁꯤꯗꯤ ꯃꯁꯛꯅꯤ ꯀꯥꯏ ꯏꯊꯤ ꯊꯤꯒꯩ ꯃꯆꯤꯟ ꯌꯥꯝ ꯈꯨꯝꯃꯦ ꯃꯁꯦ ꯈꯨꯟꯅꯕꯅꯤ ꯊꯥꯖꯜꯂꯛꯄꯅꯤ ꯃꯁꯤ ꯀꯩꯗꯧꯔꯒꯦ ꯅꯣꯏ ꯑꯅꯤꯅ ꯋꯥ ꯂꯥꯎꯅꯩꯁꯤꯕꯣ ꯏꯃꯥ ꯃꯁꯤ ꯁꯛꯊꯤꯕꯤꯁꯦ ꯑꯩꯅ ꯌꯨꯝꯁꯤꯗ ꯂꯩꯍꯟꯕ ꯌꯥꯔꯣꯏ ꯍꯥꯏꯔꯝꯃ ꯅꯠꯇ꯭ꯔꯣ ꯀꯩꯗꯧꯕꯩ ꯂꯩꯍꯜꯂꯝꯃꯤꯅꯣꯕ 이씨, 이베마, 장우정, 난 가다 포타저로 썰. 나 콩도 난 나돔다 zetpe 야가드로 이마 삼무로. ꯌꯥꯅꯤꯗ ꯏꯃꯥ ꯑꯩ ꯇꯝ ꯁꯨꯝ ꯆꯠꯂꯒꯦ 호이 호이, 장우정. 토이바, 잉웨이. 낭나 빰다바 누금나 이마나수 빰바 나띠. 낭 바붕기 북셀. 낭 강이바 나드로. 하. lão lão xe imana sak thang de lão ibunga ni babunga sa ba horamo iman ni pim cha do amte kaubiru khige ꯀꯩꯗꯧꯕꯩ ꯀꯧꯗꯣꯏꯅꯣ ꯃꯥꯕꯨ ꯀꯌꯥꯝ ꯆꯥꯎꯕ ꯃꯤꯅꯣ ꯆꯥꯛ ꯂꯣꯏꯔꯒꯁꯦ ꯃꯁꯥ ꯈꯪꯗꯦꯗ꯭ꯔꯣ ꯑꯩ ꯀꯩꯅꯣꯅꯤ ꯅꯪꯅ ꯉꯥꯡꯉꯤꯗꯣ ꯀꯩꯅꯣꯕ ꯍꯥ ꯆꯥꯛ ꯂꯣꯏꯔꯦꯁꯨ ꯃꯅꯝ ꯃꯍꯥꯗ ꯈꯪꯒꯗ꯭ꯔꯥꯕ ꯑꯩ ꯃꯃꯥ ꯃꯈꯣꯡꯗꯣ ꯑꯅꯥꯕ ꯐꯖꯅ ꯐꯠꯇ꯭ꯔꯤꯕꯅꯤꯅ ꯀꯥ ꯃꯅꯨꯡꯗ ꯄꯨꯁꯜꯂꯒ ꯄꯤꯖꯔꯨꯔꯣꯗꯅ hera moi babu min henjelak na ba yam tagum sida mayam ga sida punna saminara ga loire ꯐꯔꯦ ꯐꯔꯦ ꯀꯧꯕꯤꯔꯨꯔꯣ ꯀꯧꯕꯤꯔꯨꯔꯣ hobiramo ꯑꯣ ꯍꯧꯔꯣ ꯍꯧꯔꯣ lao lao ibema ꯂꯥꯛꯑꯣ ꯂꯥꯛꯑꯣ se sida phamu se ima nangi chak simbirage phamu phamu ꯁ꯭ꯋꯥꯏꯗ ꯐꯝꯃꯛꯀꯅꯨ ꯆꯠꯂꯣ ꯁꯥꯏ ꯐꯝꯆꯣ se ꯉꯥ ꯊꯣꯡꯕꯁꯤꯕꯨ ꯑꯝꯇ ꯆꯥꯗꯦꯕ ꯅꯪꯅ ꯃꯇꯦꯡ ꯀꯨꯠ ꯌꯣꯜꯂꯤꯅꯦ ꯀꯩꯅ ꯄꯤꯅꯁꯤꯕꯨ ꯏꯕꯦꯝꯃ ꯀꯣꯏꯔꯨꯅꯨ ꯀꯣꯏꯔꯨꯅꯨ ꯅꯌꯨꯝꯃꯛꯅꯤ ꯈꯜꯂꯨꯀꯣ ꯆꯥꯎ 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 se ꯆꯥꯎ ꯆꯥꯎ charo se ꯑꯦ ꯀꯩ ꯈꯨꯠꯁꯥꯂꯛ ꯆꯥꯅꯣꯅꯦ ꯑꯁ ꯃꯁꯥꯁꯦ ꯊꯤꯕ ꯅꯠꯇꯅ ꯈꯨꯠꯁꯥꯂꯛ ꯆꯥꯕ ꯌꯥꯝ ꯂꯨꯖꯗꯦꯗ ꯃꯁꯤꯕꯨ ꯑꯩꯈꯣꯏ ꯄꯥꯕꯨꯡꯁꯤꯅ ꯀꯗꯥꯏꯗꯒꯤ ꯄꯨꯁꯜꯂꯛꯏꯅ ꯇꯧꯔꯤꯁꯤꯕꯨ ꯏꯕꯦꯝꯃ ꯆꯥꯛ ꯈꯤꯇꯪ ꯍꯥꯞꯍꯜꯂꯛꯎꯔꯣ ꯑꯩ ꯃꯃꯥ ꯏꯕꯦꯝꯃꯩ ꯆꯥꯛ ꯏꯟꯖꯥꯡ ꯈꯤꯇ ꯍꯥꯞꯄꯤꯆꯣꯁꯦ hoi hoi ꯃꯥꯏ ꯆꯥꯛꯇꯣ ꯐꯖꯅ ꯌꯥꯝꯈꯤꯕꯅꯤꯗ ꯑꯁ ꯂꯣꯏꯔꯦꯗꯅ ꯃꯁꯤꯗ ꯄꯤꯔꯤꯁꯤꯗꯤ ꯃꯨꯡꯕꯥꯡꯒꯤ ꯁꯥꯒꯩꯅꯤꯅꯦ ꯀꯤꯕꯤꯕ ꯅꯪꯗꯤ se charo satho ibema ꯐꯥꯒꯤꯗꯤ ꯍꯥꯞꯄꯤꯅꯦ ꯀꯩꯗꯧꯔꯦ ꯅꯪ ꯎꯪꯉꯤꯗꯨꯅ ꯅꯪꯅ ꯆꯥꯛ ꯆꯥꯗꯒꯦ ꯃꯤ ꯌꯦꯡ ꯂꯩꯔꯤꯗꯨꯅ ꯆꯥꯏ ꯄꯥꯕꯨꯡ
Ngasa ayuksꯨ ꯆꯥꯛ ꯆꯥꯗꯦ ꯑꯩ ꯌꯥꯝ ꯂꯥꯝꯃꯦ ꯉꯝꯃꯔꯣꯏꯕ ꯏꯆꯦꯗꯤ ꯆꯦꯕꯤ ꯆꯥꯎ ꯆꯥꯎꯔꯣ ꯑꯩ ꯕꯦꯝꯃ ꯆꯥꯎ ꯑꯇꯦ ꯅꯪꯕꯨ ꯅꯃꯥꯅ ꯊꯣꯡꯕ ꯆꯥꯛ ꯏꯟꯁꯥꯡꯁꯤꯕꯨ ꯍꯥꯎꯇ꯭ꯔꯕ꯭ꯔꯅꯦ ꯏꯍꯩ ꯍꯩꯅꯗ꯭ꯔꯕ꯭ꯔꯥꯕ ꯍꯥꯎꯋꯤꯗ ꯄꯥꯕꯨꯡ ꯆꯥꯎ ꯅꯕꯨꯛ ꯊꯟꯅ ꯆꯥꯊꯣꯛꯎ ꯏꯆꯥꯁꯤꯗꯤ ꯇꯞꯇꯩ ꯆꯥꯕ ꯂꯣꯏꯔꯒ ꯌꯨꯡꯗꯅ ꯅꯩꯁꯟꯅꯔꯒ ꯂꯦꯝꯃꯒ ꯁꯥꯗꯅ ꯃꯁꯤ ꯅꯨꯄꯤꯁꯦ ꯃꯀꯣꯛ ꯆꯥꯛꯇꯦ ꯍꯥꯏꯕꯗꯤ ꯌꯥꯔꯣꯏ